ꯉꯥꯏꯔꯤꯉꯩꯗ ꯁꯣꯝꯗ ꯗꯣꯛꯇꯔ ꯕꯤꯅꯥꯕꯨ 에어포ꯔꯠꯇ ꯂꯧꯕ ꯆꯠꯂꯕꯩꯗꯃꯛ ꯑꯩꯅ ꯒꯥꯔꯤꯒ ꯄꯨꯊꯣꯛꯇꯅ ꯂꯩ ꯑꯗꯨꯒ ꯑꯩ ꯂꯩꯍꯧꯔ ꯃꯇꯨꯡꯗ ꯆꯠꯂꯒ ꯅꯅꯥꯏꯕꯛꯇ ꯀꯩꯅꯣ ꯇꯥꯡꯂꯦ ꯀꯩꯗꯧꯔ ꯀꯥꯏꯗꯦ ꯁꯜꯂꯨꯔꯒꯦ ꯃꯤꯅ ꯀꯤꯟ ꯊꯤꯜꯂꯛꯏꯅꯤꯅꯦ ꯅꯠꯇꯦ ꯅꯪꯕꯨ ꯍꯥꯟꯅ ꯃꯤꯒ ꯈꯟꯅ ꯆꯩꯅꯕ ꯌꯥꯎꯕ꯭ꯔꯥ ꯈꯟꯅ ꯆꯩꯅꯕ ꯅꯠꯇꯦ ꯍꯦꯛꯇ ꯀꯤꯟꯅ ꯊꯤꯟꯖꯤꯜꯂꯛꯏꯅꯤ ꯑꯗꯨꯕꯨ ꯅꯪ ꯍꯥꯟꯅ ꯈꯟꯅ ꯆꯩꯅꯕ ꯂꯩꯈꯤꯕꯅꯤ ꯈꯟꯅ ꯆꯩꯅꯕ ꯅꯠꯇꯦ ꯑꯉꯥꯎꯕꯅ ꯊꯤꯜꯂꯛꯄꯅꯦ ꯀꯩꯅꯣ ꯈꯪꯗꯦ ꯂꯝꯕꯤꯗ ꯑꯉꯥꯎꯕ ꯆꯠꯂꯦ ꯈꯪꯉꯗꯤ ꯅꯪꯁꯨ ꯈꯔ ꯊꯦꯛꯇꯣꯛꯅ ꯆꯠꯄꯗꯤ ꯌꯥꯏ ꯂꯝꯕꯤꯒꯤ ꯑꯉꯥꯎꯕ ꯅꯠꯇꯦ ꯃꯤ ꯁꯥꯔ ꯀꯩꯅꯣ ꯀꯔꯝꯕ ꯑꯉꯥꯎꯕꯅꯣ ꯅꯪ ꯉꯥꯡꯉꯤꯁꯤꯕꯣ ꯑꯩꯈꯣꯏ ꯍꯣꯁꯄꯤꯇꯥꯜꯒꯤ ꯑꯉꯥꯎꯕꯅ ꯊꯤꯜꯂꯛꯏꯅꯤ ꯀꯩꯅꯣ ꯈꯪꯗꯦ ꯑꯩꯈꯣꯏꯒꯤ ꯍꯣꯁꯄꯤꯇꯥꯜꯒꯤ ꯑꯉꯥꯎꯕ ꯃꯌꯥꯝꯗꯨꯕꯨꯗꯤ ꯅꯪꯅ ꯀꯩꯗꯧ ꯈꯟꯅꯔꯨꯔꯤꯅꯣ ꯑꯩ ꯁꯥꯔ ꯊꯤꯕ ꯆꯠꯂꯨꯔꯦ ꯁꯥꯔꯗꯤ ꯁꯣꯝꯗ ꯂꯩꯔꯝꯃꯦ ꯁꯥꯔ ꯂꯩꯕ꯭ꯔꯥꯅꯦ ꯍꯪꯉꯨꯕꯗ ꯑꯉꯥꯎꯕ ꯑꯅꯤꯁꯦ ꯁꯜꯂꯨ ꯍꯥꯏꯅ ꯂꯩꯔꯝꯕ ꯌꯣꯟꯅꯤꯁꯦ ꯅꯪꯁꯨ ꯌꯥꯎꯁꯜꯂꯨꯔꯤꯕ ꯑꯩꯅ ꯈꯥꯝꯇꯣꯛꯏꯅꯦ ꯑꯣ ꯑꯗꯣ ꯑꯉꯥꯎꯕ ꯅꯝꯕꯔ 50% ꯁꯨꯃꯥꯏꯅ ꯀꯧꯁꯜꯂꯦ ꯑꯣ ꯇꯥꯏꯈꯨꯗꯣꯏ ꯑꯣꯖꯥꯅꯤ ꯇꯧꯗꯣ ꯑꯗꯨꯒ ꯑꯩꯉꯣꯟꯗ ꯇꯣꯛ ꯊꯣꯝꯃꯛꯏꯅꯦ ꯍꯦꯛꯇ ꯃꯨ ꯂꯩꯔꯝꯕ ꯌꯣꯟꯅꯤ ꯑꯗꯣ ꯅꯪꯁꯨ ꯈꯔꯗꯤ ꯆꯦꯛꯁꯟꯕ ꯐꯕꯅꯦꯕ ꯆꯦꯛꯁꯜꯂꯁꯨ ꯁꯣꯛꯀꯥꯟ ꯀꯥꯟꯅꯔꯣꯏ ꯍꯥꯏꯁꯤꯅꯤ ꯆꯦꯛꯁꯜꯂꯗꯤ ꯁꯣꯛꯇ꯭ꯔꯦꯗꯅ ꯁꯥꯔ ꯑꯩꯅ ꯍꯥꯏꯕ ꯇꯥꯕꯤꯕ꯭ꯔꯣ ꯁꯥꯔ ꯅꯠꯇꯦ ꯅꯪꯅ ꯑꯩꯉꯣꯟꯗ ꯀꯔꯤ ꯍꯥꯏꯕ ꯌꯥꯎꯈ꯭ꯔꯒꯦ ꯁꯥꯔ ꯑꯩ ꯍꯥꯏꯖꯗ꯭ꯔꯣ ꯀ꯭ꯔꯤꯀꯦꯠ ꯁꯥꯟꯅꯕ ꯀꯥꯡꯕꯨꯅ ꯎꯞꯄ ꯇꯔꯥꯒꯤ ꯄꯣꯂꯥꯡ ꯃꯆꯥꯗꯣ ꯑꯃꯃꯝꯇ ꯎꯞꯁꯦꯅ ꯍꯥꯏꯗ꯭ꯔꯣ ꯑꯩꯅ ꯊꯝꯂꯒ ꯑꯣꯏꯔꯣꯏꯗꯕ ꯋꯥ ꯉꯥꯛꯇ ꯑꯩꯈꯣꯏꯒꯤ ꯃꯦꯟꯇꯦꯜ ꯍꯣꯁꯄꯤꯇꯥꯜ ꯑꯁꯤꯗꯕꯨ ꯃꯤꯒꯤ ꯅꯠꯇꯦ ꯁ꯭ꯄꯣꯔꯠꯀꯤ ꯃꯦꯇꯔꯤꯌꯦꯜ ꯃꯌꯥꯝꯗꯣ ꯊꯝꯕ ꯌꯥꯕꯁꯨ ꯅꯠꯇꯦ ꯅꯪ ꯉꯥꯡꯉꯤꯗꯨ ꯀꯩꯅꯣ ꯀ꯭ꯔꯤꯀꯦꯠ ꯁꯥꯟꯅꯕ ꯀꯥꯡꯕꯨꯅ ꯃꯃꯥꯏꯗ ꯎꯞꯄꯤꯗꯣ ꯃꯃꯥꯏꯗ ꯄꯥꯟꯗꯅꯕ ꯅꯠꯇ꯭ꯔꯥ ꯍꯣꯏꯅꯦ ꯑꯗꯨꯅ ꯁ꯭ꯄꯣꯔꯠꯀꯤꯅꯦꯗꯅ ꯑꯩꯈꯣꯏꯅ ꯁꯤꯗ ꯑꯩꯈꯣꯏꯁꯨ ꯍꯣꯁꯄꯤꯇꯥꯜ ꯑꯉꯥꯎꯕꯅ ꯀꯤꯟꯊꯤꯟꯗ ꯄꯥꯟꯗꯅꯕ ꯎꯞꯁꯜꯂ ꯂꯣꯏꯔꯦ ꯃꯥ ꯑꯣ ꯌꯦꯁ ꯔꯥꯏꯠ ꯒꯨꯗ ꯑꯥꯏꯗꯤꯌꯥ ꯅꯪ ꯅꯥꯏꯗꯨ ꯐꯔꯦꯅꯦ ꯃꯔꯤ ꯃꯈꯥꯏꯗ ꯂꯩꯁꯜꯂꯁꯤ ꯉꯥꯏꯈꯣ ꯑꯩ ꯅꯉꯣꯟꯗ ꯋꯥ ꯀꯔꯤ ꯁꯥꯔ ꯅꯪ ꯆꯠꯂꯤꯁꯤ ꯀꯗꯥꯏꯗ ꯑꯩ ꯕꯥꯇꯣꯟ ꯇꯧ ꯂꯣꯏ ꯂꯥꯛꯏꯅꯤ ꯀꯩꯅꯣ ꯅꯠ ꯅꯪꯅ ꯆꯥꯔꯤꯕ ꯇꯣꯂꯣꯞꯁꯤꯕꯨ ꯀꯅꯥꯒꯤ ꯂꯩꯀꯥꯏꯒꯤ ꯕꯥꯔꯇꯣꯟ ꯆꯠꯄꯒꯤꯔ ꯅꯠꯇ꯭ꯔ ꯅꯃꯥꯟꯅꯕꯁꯤꯡ ꯕꯥꯔꯇꯣꯟ ꯆꯠꯄꯒꯤꯔꯣ ꯍꯣꯁꯄꯤꯇꯥꯜꯗ ꯅꯪ ꯁꯨꯡꯀꯥ ꯀꯥꯔꯛꯇ꯭ꯔꯤꯁꯤ ꯀꯔꯤꯒꯤꯅꯣ ꯑꯩꯅ ꯆꯠꯂꯨꯏꯁꯦ ꯃꯦꯗꯥꯝ ꯕꯤꯅꯥꯒꯤ ꯆꯠꯂꯨꯏꯅꯦꯕꯅꯤ ꯃꯦꯗꯥꯝ ꯕꯤꯅꯥꯒꯤ ꯀꯩꯗꯧꯔꯕ ꯃꯦꯗꯥꯝ ꯕꯤꯅꯥ ꯍꯌꯦꯡ ꯔꯤꯁꯦꯞꯁꯟ ꯄ꯭ꯔꯣꯒ꯭ꯔꯥꯝꯁꯤꯒꯤ ꯕꯥꯇꯣꯟ ꯃꯌꯥꯝꯁꯨ ꯂꯣꯏ ꯊꯧꯔꯝ ꯂꯥꯛꯏꯅꯦꯕ ꯍꯌꯦꯡꯒꯤ ꯍꯣꯏ ꯚꯦꯔꯤ ꯒꯨꯗ ꯑꯩꯅ ꯅꯕꯨ ꯊꯥꯒꯠꯂꯤ ꯍꯌꯦꯡꯒꯤ ꯔꯤꯁꯦꯞꯁꯟ ꯄ꯭ꯔꯣꯒ꯭ꯔꯥꯝꯁꯦ ꯐꯖꯟꯗ ꯌꯥꯗꯦ ꯍꯔꯁꯄꯔꯙꯟꯒ ꯕꯔꯕꯁꯟ ꯑꯩꯉꯣꯟꯗ ꯁꯤꯟꯅꯔꯝꯃꯕꯅꯤ ꯑꯩꯅ ꯂꯣꯏꯅꯃꯛ ꯍꯣꯠꯅꯔꯗꯕꯅꯤ ꯁꯥꯔ ꯊꯋꯥꯏ ꯌꯥꯎꯔꯦ ꯑꯗꯨꯗꯤ ꯌꯥꯎꯗ ꯌꯥꯔꯤꯕ꯭ꯔꯥ ꯅꯪꯅ ꯍꯥꯏꯕꯗꯨꯕꯣ ꯍꯟꯗꯛ ꯊꯋꯥꯏ ꯌꯥꯎꯅꯔꯤꯁꯤꯡꯁꯦ ꯃꯥꯏ ꯃꯥꯏ ꯁꯣꯚꯦꯗꯥ ꯑꯃꯃꯝꯗ ꯌꯥꯎꯅꯔꯤ ꯉꯥꯛꯇꯅꯤ ꯍꯣꯏꯅꯦ ꯗꯣꯛꯇꯔ ꯕꯤꯅꯥꯅ ꯍꯤꯡꯉꯤꯁꯨ ꯑꯩꯒꯤꯗꯃꯛꯇꯅꯤ ꯑꯩꯅ ꯍꯤꯡꯖꯔꯤꯁꯨ ꯗꯣꯛꯇꯔ ꯕꯤꯅꯥꯒꯤꯗꯃꯛꯇꯅꯤ ꯍꯥꯏꯗꯤ खर लेदना भाप तारे सार को सार भर बसन थवा यो माई सुविधा हम याव जरी अदुबडी माई दे हॉस्पिटल गिनी हॉस्पिटल नती रे सा नंग खगिदो इ खंगि खिने मे सार खंगि दो इ खंगि याम खिने बा से हायोने सार की मचा नुपाम लेत्रा सार भर बसन की मचा नुपाम आ लंदन दे लाइक तम लेत्रा ओ कंप्यूटर साइंस तमी बा बसंत राइट अदु ने बिना गनी से मेदाम बिना गा बसंत गनी से लुहोंग दो री सादे हराव लोरे ने कना मेदाम बिना गा बसंत का लुहोंग दो री इमनी बिना गा बसंत का हुंग दो रे बा अदु थवा यो ने बा ngrangi ngakama gumbrega doctor bina law ngam ponte ngakha oidre husi glass ka oire husi tu oine nakshan badai na khare helidna ha नक्शन नबे वादो हायर कनो में नक्शन नबे थिरो दे आइगा नक्शन नहीं है बा नंग नक्शन नरी तो नंग मयाम की वार्डन ओरिदना